ꯃꯥꯗꯤ ꯆꯥꯛꯀ ꯆꯥꯗ꯭ꯔꯤ꯫ ꯊꯣꯏꯊꯣꯏ ꯏꯕꯥꯅꯤꯗꯤ ꯉꯁꯥꯏꯅ ꯆꯥꯛ ꯆꯥꯊꯣꯛꯑꯦ꯫ ꯀꯔꯕ ꯆꯣꯠꯁꯦ ꯌꯨꯝꯗ ꯑꯩꯈꯣꯏꯒꯤ ꯁꯦꯔꯤꯌꯦꯜꯒꯨꯝꯕ ꯌꯥꯝ ꯌꯦꯡꯕ ꯅꯨꯄꯤ ꯑꯉꯥꯡꯗꯤ ꯈꯪꯉꯝꯒꯅꯤ꯫ ꯁꯤꯒꯤ ꯉꯥꯁꯦ ꯌꯦꯡꯉꯣ, ꯃꯁꯛ ꯌꯥꯝ ꯐꯖꯩ꯫ ꯁꯤꯗꯅ ꯑꯩꯈꯣꯏ ꯃꯦꯀꯔꯦꯜꯗꯨ ꯇꯨ, ꯉꯥ ꯀꯧꯇꯥꯒꯤ ꯁꯦꯝꯕ ꯃꯦꯀꯔꯦꯜ ꯉꯥꯗꯨꯅꯤ ꯁꯤꯗꯤ꯫ ꯉꯥꯆꯤꯛ ꯌꯥꯎ ꯂꯩꯔꯝꯃꯦ ꯉꯁꯤꯗꯤ꯫ ꯉꯥꯆꯤꯛꯂꯣ? ꯇꯨ꯫ ꯑꯩꯈꯣꯏ ꯉꯁꯤ ꯑꯃꯨꯛ ꯃꯥꯔꯀꯦꯠꯇ ꯏꯟꯖꯥꯡ ꯅꯥꯄꯤ ꯂꯩꯕ ꯂꯥꯛꯑꯕꯅꯤ꯫ ꯁꯤꯂꯥꯒꯤ ꯂꯩꯐꯝ ꯍꯥꯏꯕꯗꯣ ꯁꯤꯗꯒꯤꯅꯤ꯫ ꯑꯗꯨ ꯂꯩꯔꯤꯕ, ꯌꯣꯜꯂꯤꯕ ꯑꯉꯥꯡꯁꯨ ꯐꯩ꯫ ꯑꯩꯈꯣꯏ ꯉꯁꯤ ꯂꯩꯔꯤꯁꯦ ꯄꯋꯥ ꯑꯃꯃꯝ ꯈꯛꯇꯅꯤ꯫ ꯁꯤ ꯍꯩꯀ꯭ꯔꯨꯁꯨ ꯄꯋꯥ ꯑꯃ ꯍꯥꯏꯗꯤ ꯅꯍꯥꯟ ꯀꯦꯖꯤ ꯃꯈꯥꯏ ꯑꯃ ꯂꯩꯕꯗ ꯂꯣꯏ ꯄꯠꯂꯦꯕ ꯆꯥꯕꯗꯣ꯫ ꯁꯠ ꯁꯠ ꯆꯥꯊꯣꯛꯇ꯭ꯔꯗꯤ꯫ ꯄꯋꯥꯁꯤꯕꯨ ꯌꯥꯝꯃꯜꯂꯦ ꯑꯩꯈꯣꯏꯒꯤ꯫ ꯑꯗꯨ ꯍꯌꯦꯡ ꯍꯪꯆꯤꯠꯁꯦ ꯀꯩꯅꯣꯅꯦ, ꯃꯣꯏ ꯀꯔꯕ ꯆꯣꯠꯅꯦꯕꯀꯣ ꯃꯌꯥꯡꯒꯤ꯫ ꯑꯗꯨꯗꯨꯅ ꯀꯩꯅꯣ ꯇꯧꯋꯤ, ꯃꯤ ꯈꯔ ꯆꯤꯜꯂꯦ꯫ ꯍꯣꯔꯦꯟ ꯃꯔꯛꯇꯁꯨ ꯍꯥꯏꯐꯦꯠ ꯅꯝꯕ ꯌꯥꯔꯗꯤ ꯅꯝꯃꯛꯀꯦ꯫ ꯀꯦ ꯊꯣꯏꯊꯣꯏꯁꯦ ꯍꯥꯏꯐꯦꯠ ꯆꯥꯃꯤꯟꯅꯕ ꯌꯥꯒꯗ꯭ꯔꯣ? ꯇꯣ ꯑꯩꯈꯣꯏ ꯏꯟꯖꯥꯡ ꯑꯩꯅ ꯍꯥꯟꯅꯕꯨꯗꯤ ꯇꯣꯏ ꯇꯣꯏꯅ ꯑꯗꯨꯝ ꯑꯅꯤꯔꯛ ꯑꯍꯨꯝꯂꯛꯇꯤ ꯁꯦꯝꯈ꯭ꯔꯕꯅꯦꯕꯀꯣ, ꯑꯁꯤꯒꯤ ꯃꯐꯝꯒꯤꯁꯦ ꯚꯤꯗꯤꯑꯣ꯫ ꯑꯗꯣ ꯉꯁꯤ ꯂꯥꯛꯑꯦꯅ ꯑꯩꯅ ꯑꯃꯨꯛ ꯈꯔ ꯁꯦꯝꯖꯤꯟꯕꯅꯦ꯫ ꯑꯗꯣ ꯅꯍꯥꯟ ꯂꯥꯏꯚ ꯇꯧꯕꯗꯁꯨ ꯏꯟꯖꯥꯡ ꯅꯥꯄꯤ ꯂꯩꯕꯒꯤꯁꯨ ꯁꯦꯝꯃꯛꯑꯣ ꯈꯣꯠꯂꯣꯅ ꯍꯥꯏꯕꯀꯣ꯫ ꯑꯗꯣ ꯑꯩꯅ ꯍꯧꯖꯤꯛ ꯁꯣꯏꯕ ꯑꯃꯅ ꯏꯟꯖꯥꯡ ꯂꯩꯕꯗꯨꯗ ꯃꯃꯟꯗꯣ ꯑꯩꯅ ꯍꯥꯏꯍꯧꯗ꯭ꯔꯦ꯫ ꯀꯩꯅꯣꯅꯤ, ꯍꯋꯥꯏ, ꯑꯩꯈꯣꯏ ꯀꯣꯂꯤ ꯍꯋꯥꯏ ꯃꯥꯟꯕ ꯕꯤꯟꯁꯇꯨꯅ ꯂꯨꯄꯥ 30 ꯄꯋꯥꯗ, ꯑꯗꯨꯒ ꯍꯋꯥꯏ ꯑꯁꯥꯡꯕꯤꯗꯨꯅ ꯄꯋꯥꯗ ꯂꯨꯄꯥ 20ꯗꯅꯦ ꯑꯩꯈꯣꯏ ꯍꯧꯖꯤꯛ ꯂꯩꯔꯛꯏꯗꯣ꯫ ꯀꯩ ꯂꯧꯒꯦ ꯍꯥꯏꯅꯣ? ꯃꯦꯊꯤꯁꯦ ꯂꯨꯄꯥ 10 ꯈꯛꯀꯤ ꯂꯧꯔꯛꯀꯦꯅ ꯁꯤꯂꯥꯅ ꯏꯟꯖꯥꯡꯗ ꯉꯥꯒꯨꯝꯕ ꯊꯣꯡꯉꯀꯥꯟꯗ ꯍꯥꯞꯄꯗꯣ꯫ ꯍꯋꯥꯏ ꯊꯣꯡꯕꯗꯁꯨ ꯍꯥꯞꯄꯦ꯫ ꯃꯅꯝ ꯅꯨꯡꯁꯤꯌꯦ, ꯃꯥ ꯉꯧꯕꯒꯤ ꯇꯣꯉꯥꯟꯕ ꯅꯨꯡꯁꯤꯕ ꯑꯃ ꯊꯣꯛꯑꯦꯕ꯫ ꯂꯨꯄꯥ 10ꯒꯤ ꯀꯌꯥꯝ ꯌꯥꯝꯃꯦ ꯑꯩ ꯎꯠꯂꯛꯀꯦ ꯌꯦꯡꯉꯨꯀꯣ꯫ ꯍꯥꯏꯗꯤ ꯀꯔꯤꯝ ꯌꯥꯝꯗꯕ꯭ꯔꯥ ꯌꯥꯝꯕ꯭ꯔꯥ ꯍꯥꯏꯗꯣ꯫ ꯇꯣ ꯑꯁꯤꯗ ꯃꯥꯅ ꯍꯧꯖꯤꯛ ꯇꯝꯈ꯭ꯔꯤꯁꯦ ꯂꯨꯄꯥ 10ꯒꯤꯅꯤ꯫ ꯎꯔꯔꯣꯏ꯫ ꯐꯅꯌꯥꯝꯕꯨ ꯌꯥꯝꯃꯤꯁꯦ꯫ ꯑꯩꯈꯣꯏ ꯁꯤꯗꯩꯗ ꯁꯤꯒꯤꯁꯦ ꯌꯨꯝꯒꯤ ꯍꯩꯀꯛꯇꯨꯒ ꯇꯧꯕꯅꯦꯕ ꯁꯤꯁꯦ꯫ ꯑꯗꯨꯒ ꯁꯤꯡꯉꯥꯔꯥ ꯀꯧꯋꯦ꯫ ꯑꯗꯣ ꯑꯩꯈꯣꯏꯒꯤ ꯌꯨꯝꯒꯤ ꯍꯩꯀꯛꯇꯨꯅ ꯀꯩꯅꯣ ꯇꯧꯔꯒ ꯇꯤꯡꯈꯪ ꯄꯥꯜꯂ ꯀꯜꯂꯤꯗꯅ, ꯁꯤꯁꯤꯅ ꯊꯣꯠꯄ꯫ ꯍꯥꯎꯕꯅꯦ ꯑꯗꯨꯝ ꯆꯥꯕ꯫ ꯍꯧꯖꯤꯛꯁꯦ ꯑꯦꯄꯜ ꯃꯇꯝꯁꯦ ꯀꯟꯅ, ꯑꯦꯄꯜ ꯉꯥꯛ ꯉꯥꯏꯔꯝꯕꯗꯣ ꯍꯧꯖꯤꯛ ꯑꯦꯄꯜ ꯑꯃꯨꯛ ꯇꯞ ꯇꯞ ꯂꯣꯏꯁꯤꯜꯂꯛꯀꯗꯧꯔꯦ꯫ ꯑꯗꯨꯒ ꯑꯃꯨꯛ ꯀꯣꯝꯂꯥ ꯑꯃꯨꯛ ꯊꯣꯛꯍꯧꯔꯛꯑꯦ꯫ ꯀꯌꯥꯅꯤ ꯍꯥꯏꯅꯣ? ꯑꯗꯨ ꯊꯕꯤꯗꯨ ꯍꯥꯎꯗꯧ ꯃꯥꯟꯕ꯭ꯔꯣ? ꯃꯥꯟꯗꯕ꯭ꯔꯣ? ꯃꯥꯟꯗꯦ꯫ ꯂꯩꯔꯨꯅꯨ, ꯍꯥꯎꯔꯣꯏ꯫ ꯁꯤꯗꯒꯤ ꯑꯩꯈꯣꯏ ꯑꯌꯨꯛꯀꯤ ꯆꯥ ꯊꯛꯅꯕ ꯇꯣꯁꯇꯣ ꯄꯦꯀꯦꯠ ꯑꯝꯇ ꯂꯧꯈꯤꯒꯦ ꯇꯧꯅꯤ꯫ ꯆꯅꯥꯗꯨꯗꯤ ꯂꯩꯍꯧꯔꯤꯕ? ꯁꯤꯒꯤ ꯄꯣꯠ ꯌꯣꯜꯂꯤꯕ ꯅꯨꯄꯥꯁꯦ ꯃꯔꯣꯟ ꯊꯣꯛꯇꯕꯅꯦ, ꯑꯗꯣ ꯃꯤꯗꯤ ꯌꯥꯝ ꯐꯕ, ꯌꯥꯝ ꯅꯨꯡꯉꯥꯏ, ꯍꯥꯏꯗꯤ ꯃꯔꯣꯟ ꯊꯣꯛꯇ꯭ꯔꯒꯁꯨ ꯀꯩꯅꯣ ꯇꯧꯕꯗꯣ, ꯃꯤꯗꯣ ꯌꯥꯝ ꯅꯨꯡꯉꯥꯏꯕ ꯂꯣꯏꯅꯕ ꯑꯣꯏꯕꯗꯣ ꯑꯣꯏꯕ꯫ ꯁꯤꯒꯤ ꯗꯨꯀꯥꯟꯁꯤꯗꯩ ꯉꯥꯛꯇ ꯂꯩꯌꯦꯕ ꯑꯩꯈꯣꯏ ꯑꯆꯥꯄꯣꯠ ꯂꯩꯕꯁꯦ꯫ ꯊꯪꯅꯕꯗꯁꯨ ꯂꯩ, ꯑꯗꯣ ꯁꯨꯝ ꯑꯩꯈꯣꯏꯅ ꯁꯨꯝ ꯆꯪꯈꯤꯕꯩꯔꯥ ꯈꯪꯗꯦ, ꯁꯤꯅ ꯅꯨꯡꯉꯥꯏꯕꯗꯣ꯫ ꯀꯕꯣꯛꯁꯦ ꯌꯦꯡꯉꯨ꯫ ꯑꯩꯈꯣꯏ ꯁꯤꯗꯒꯤ ꯂꯝꯕꯤꯗꯒꯤ ꯉꯥ ꯂꯩꯐꯝꯗ ꯆꯪꯒꯦ, ꯉꯥ ꯃꯆꯥ ꯑꯝꯇꯪ ꯂꯧꯈꯤꯒꯦ꯫ ꯉꯁꯤꯗꯤ ꯉꯥꯁꯦ ꯄꯋꯥ ꯑꯃ ꯑꯣꯏꯅ ꯂꯧꯔꯁꯤꯔꯣ? ꯄꯋꯥ ꯃꯈꯥꯏ ꯑꯃ꯫ ꯀꯩꯅꯣ ꯇꯧꯔꯁꯦ, ꯉꯥ ꯃꯀꯣꯛꯇꯣ ꯑꯃ ꯑꯅꯤ ꯂꯧꯔ ꯆꯠꯈ꯭ꯔꯁꯦ꯫ ꯃꯁꯥ ꯀꯩꯗꯧꯔꯨꯗꯣꯏꯅꯣ? ꯑꯩꯈꯣꯏ ꯉꯥ ꯌꯣꯟꯐꯝ ꯃꯅꯥꯛꯁꯤ ꯀꯥꯡꯊꯣꯟ ꯀꯔꯤ ꯀꯔꯥꯁꯦ ꯌꯥꯝ ꯆꯜꯂꯦꯕꯀꯣ꯫ ꯑꯗꯨ ꯁꯤꯗꯅ ꯉꯥ ꯌꯣꯟꯐꯝꯗ ꯂꯩꯔꯦ꯫ ꯍꯧꯖꯤꯛꯀꯥꯟꯗꯤ ꯅꯣꯡ ꯆꯨꯗ꯭ꯔꯕꯅꯤꯅ ꯑꯃꯨꯛ ꯅꯨꯡꯉꯥꯏꯔꯦꯕ ꯃꯐꯝꯁꯦ꯫ ꯅꯣꯡꯒ ꯆꯨꯔꯗꯤ ꯆꯣꯠ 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 ꯂꯥꯎꯕꯗꯣ, ꯉꯥ ꯌꯣꯟꯐꯝꯒ ꯑꯣꯏꯔꯦꯗꯅ꯫ ꯉꯥ ꯌꯣꯟꯐꯝ ꯍꯥꯏꯁꯤꯗꯤ ꯑꯗꯨꯝ ꯍꯥꯏꯗ꯭ꯔꯁꯨ ꯃꯌꯥꯝꯅ ꯑꯗꯨꯝ ꯈꯪꯅꯔꯝꯃꯅꯤ꯫ ꯇꯨ, ꯑꯩꯈꯣꯏ ꯉꯥ ꯂꯧꯐꯝꯗ ꯁꯤꯗ ꯑꯃꯨꯛ ꯂꯥꯛꯑꯦ꯫ ꯑꯩ ꯑꯁꯣꯝꯗ ꯀꯩꯅꯣ ꯇꯧꯔꯨꯒꯦ, ꯎꯠꯂꯛꯀꯦ꯫ ꯁꯤꯗꯩꯁꯤꯅ ꯉꯥ ꯑꯍꯤꯡꯕꯅꯦꯕ ꯊꯝꯃꯤꯁꯦ꯫ ꯑꯗꯣ ꯃꯊꯛꯀꯤꯁꯤꯅ ꯑꯁꯤꯕ ꯁꯔꯨꯛ ꯀꯩ꯫ ꯇꯨ, ꯑꯁꯤꯗ ꯃꯦꯀ꯭ꯔꯦꯜꯗꯣ ꯁꯤ ꯌꯥꯎꯔꯦ ꯇꯨ꯫ ꯈꯪꯕ꯭ꯔꯥ? ꯁꯤ ꯉꯥꯆꯤꯛ ꯌꯥꯎ ꯂꯩꯔꯝꯃꯦ ꯉꯁꯤꯗꯤ꯫ ꯉꯥꯆꯤꯛ꯫ ꯉꯥꯆꯤꯛꯂꯣ? ꯇꯨ, ꯉꯥꯆꯤꯛ꯫ ꯉꯥꯆꯤꯛ ꯅꯠꯇ꯭ꯔꯣ? भैया, ये क्या है? सिंगी, सिंगी। अच्छा, ꯃꯣꯏꯒꯤ ꯃꯃꯤꯡ ꯇꯣꯉꯥꯜꯂꯝꯒꯅꯤ꯫ वो इसमें कांटे होता है ना, वो पता नहीं, ꯉꯥꯆꯤꯛꯇꯤ ꯃꯥꯜꯂꯦ ꯃꯣꯏꯅ ꯍꯥꯏꯁꯦ ꯀꯩꯅꯣ ꯒ꯭ꯌꯥꯟ ꯇꯥꯗꯦ꯫ ꯁꯤꯗꯅ ꯐꯕꯧ ꯉꯥ ꯃꯆꯥ ꯂꯩ꯫ ꯑꯩꯈꯣꯏ ꯉꯥꯗꯣ꯫ ꯃꯣꯏ ꯈꯥꯖꯤꯡ ꯑꯀꯪꯕꯁꯨ ꯂꯩꯔꯦ꯫ ज़िंदा रहो, ज़िंदा रहो, ज़िंदा रहो। ꯁꯤꯒꯤ ꯉꯥꯁꯦ ꯌꯦꯡꯉꯣ, ꯃꯁꯛ ꯌꯥꯝ ꯐꯖꯩ꯫ ꯁꯤꯗꯅ ꯑꯩꯈꯣꯏ ꯃꯦꯀꯔꯦꯜꯗꯨ ꯇꯨ, ꯉꯥ ꯀꯧꯇꯥꯒꯤ ꯁꯦꯝꯕ ꯃꯦꯀꯔꯦꯜ ꯉꯥꯗꯨꯅꯤ ꯁꯤꯗꯤ꯫ ꯂꯨꯄꯥ 200ꯅꯦ ꯀꯦꯖꯤꯗ꯫ ꯃꯥꯗꯤ ꯈꯔ ꯍꯣꯡꯉꯦ꯫ ꯑꯇꯩꯗꯤ ꯔꯧ ꯑꯗꯒꯤ ꯕꯥꯎ ꯌꯥꯎꯔꯦ꯫ ꯁꯤꯗ ꯉꯥ ꯃꯀꯣꯛ ꯑꯣꯏꯅꯁꯨ ꯇꯣꯉꯥꯟꯅ ꯌꯣꯜꯂꯦꯕ, ꯃꯀꯣꯛ ꯉꯥꯛꯇ꯫ ꯑꯁꯤꯗꯅ ꯑꯁꯦꯝꯕ ꯌꯥꯎꯔꯤ꯫ ꯁꯣꯝꯗꯅ ꯉꯥ ꯁꯦꯝꯕ ꯅꯨꯄꯥꯗꯨꯅ ꯃꯥ ꯀꯟꯅ ꯁꯦꯝꯃꯤ ꯁꯤꯗꯩꯗ꯫ ꯑꯩꯈꯣꯏ ꯉꯥꯗꯨ ꯀꯟꯅ ꯁꯦꯝꯃꯤ꯫ ꯁꯤꯁꯤꯅꯦ ꯑꯩꯈꯣꯏꯅ ꯂꯧꯔꯤꯁꯤꯅ꯫ ꯑꯩꯈꯣꯏꯁꯤ ꯌꯦꯟꯗ ꯍꯥꯏ ꯂꯩꯌꯦꯅ ꯉꯁꯤ ꯀꯦꯖꯤ ꯃꯈꯥꯏ ꯑꯃꯇꯪ ꯂꯧꯕꯅꯤ꯫ ꯑꯗꯩ ꯁꯤꯗꯩ ꯃꯣꯏ ꯀꯂꯦꯖꯥꯗꯤ ꯆꯥꯅꯤꯡꯗꯦꯅ ꯃꯀꯟ ꯈꯤꯇꯪꯒ, ꯃꯀꯟ ꯑꯅꯤꯗꯪꯒ ꯍꯥꯞꯄꯦ, ꯑꯗꯨꯒ ꯃꯈꯣꯡꯒ ꯍꯥꯞꯍꯜꯂꯦ꯫ ꯑꯗꯣ ꯑꯩꯈꯣꯏ ꯀꯩꯅꯣꯗꯣ ꯁꯦꯝꯈꯤꯕꯅꯦ ꯃꯥꯅ, ꯃꯀꯟꯗꯣ꯫ ꯃꯤ ꯂꯩꯕꯗꯤ ꯐꯩꯌꯦꯕ, ꯃꯃꯥꯡꯗꯗꯤ ꯍꯌꯤꯡ ꯌꯥꯝ ꯏꯟꯕ, ꯑꯗꯨꯗꯨꯅ ꯑꯩ ꯆꯥꯕ ꯇꯟꯗꯅ ꯆꯥꯗꯕ꯫ ꯉꯁꯤꯗꯤ ꯁꯤ ꯐꯔꯦ꯫ ꯑꯗꯣ ꯁꯤꯒꯤ ꯗꯨꯀꯥꯟ ꯑꯅꯤꯁꯦ, ꯑꯩꯈꯣꯏ ꯁꯤꯒꯤꯁꯤꯅ ꯑꯩꯈꯣꯏ ꯉꯥ ꯂꯩꯐꯝꯗꯨꯅꯦ, ꯁꯤꯁꯤꯅ ꯌꯦꯟ ꯂꯩꯐꯝ꯫ ꯃꯤꯗꯤ ꯂꯣꯏ ꯅꯨꯡꯉꯥꯏꯕꯅꯦ, ꯑꯗꯨ ꯌꯦꯡꯒꯦ꯫ ꯁꯤ ꯈꯥꯃꯦꯟ ꯑꯁꯤꯟꯕꯁꯦ ꯍꯧꯖꯤꯛ ꯂꯨꯄꯥ 80ꯅꯤ ꯀꯦꯖꯤꯗ꯫ ꯑꯁ, ꯃꯤ ꯌꯦꯡꯉꯨ꯫ ꯁꯤꯗ ꯌꯣꯜꯂꯤ ꯃꯌꯥꯝꯁꯦ ꯑꯇꯩꯒꯤ ꯅꯠꯇꯦꯕ, ꯃꯣꯏ ꯀꯔꯕ ꯆꯣꯠꯀꯤ꯫ ꯇꯨ, ꯁꯤꯗꯩꯗ ꯌꯣꯜꯂꯤꯁꯤꯡꯁꯦ ꯀꯔꯕ ꯆꯣꯠꯀꯤꯅꯦꯕꯀꯣ꯫ ꯅꯣꯡꯃꯥꯏꯖꯤꯡ ꯅꯨꯃꯤꯠꯇ ꯀꯔꯕ ꯆꯣꯠꯅꯤ꯫ ꯀꯔꯕ ꯆꯣꯠꯁꯦ ꯌꯨꯝꯗ ꯑꯩꯈꯣꯏꯒꯤ ꯁꯦꯔꯤꯌꯦꯜꯒꯨꯝꯕ ꯌꯥꯝ ꯌꯦꯡꯕ ꯅꯨꯄꯤ ꯑꯉꯥꯡꯗꯤ ꯈꯪꯉꯝꯒꯅꯤ꯫ ꯑꯗꯨ ꯅꯠꯇꯕꯗꯗꯤ ꯏꯆꯝ ꯆꯝꯅ ꯂꯩꯕ ꯃꯤꯗꯤ ꯈꯪꯉꯝꯗꯕꯁꯨ ꯌꯥꯏ꯫ ꯑꯩꯈꯣꯏꯁꯨ ꯍꯥꯟꯅ ꯌꯨꯝꯗ ꯂꯩꯔꯤꯉꯩꯗ ꯀꯌꯥ ꯈꯪꯗꯦ꯫ ꯁꯤꯗ ꯃꯄꯥꯟꯗ ꯂꯥꯛꯑ ꯈꯪꯕꯅꯦ꯫ ꯁꯤꯁꯦ ꯀꯔꯕ ꯆꯣꯠꯁꯦ ꯀꯃꯥꯏꯅ ꯇꯧꯒꯦꯕꯨ, ꯑꯩꯈꯣꯏꯒꯤ ꯅꯨꯄꯤꯁꯤꯅ ꯃꯥꯒꯤ ꯅꯨꯄꯥꯁꯤꯒꯤ ꯄꯨꯟꯁꯤ ꯅꯨꯡꯁꯥꯡꯅꯕ ꯍꯥꯏꯇꯥꯔꯦ, ꯑꯗꯨꯒꯤ ꯅꯨꯄꯤꯁꯤꯅ ꯕ꯭ꯔꯠꯇ ꯇꯧꯔꯒ ꯅꯨꯡꯗꯥꯡ ꯊꯥ ꯊꯣꯛꯂꯛꯑꯀꯥꯟꯗ ꯆꯥꯕ ꯍꯧꯗꯣꯏꯅꯦꯕ꯫ ꯑꯗ ꯊꯥꯁꯦ ꯑꯩꯈꯣꯏꯒꯤ ꯁꯤꯗꯩꯗ ꯃꯣꯏ ꯑꯩꯈꯣꯏ ꯌꯥꯝꯒ ꯅꯤꯛꯅꯕ ꯑꯃ ꯂꯩꯗꯥꯏꯅꯦ, ꯀꯔꯤ ꯀꯧꯕ ꯑꯩꯁꯨ ꯈꯪꯗꯦ꯫ ꯑꯗꯨꯒꯨꯝꯕ ꯑꯃ ꯄꯥꯏ ꯌꯦꯡꯗꯣꯏꯅꯦꯕ꯫ ꯑꯗꯨꯒ ꯊꯥꯗꯨ ꯌꯦꯡꯉꯀꯥꯟꯗ ꯑꯃꯨꯛ ꯃꯥꯒꯤ ꯃꯄꯨꯔꯣꯏꯕꯗꯨꯗꯒꯤ ꯀꯩꯅꯣ ꯂꯧꯔꯀꯥꯟꯗ, ꯑꯁꯤꯔꯕꯥꯗ ꯂꯧꯔꯀꯥꯟꯗ ꯑꯗꯨꯃꯥꯏꯅ ꯆꯥꯕ ꯊꯛꯄ ꯇꯧꯗꯣꯏꯅꯦ꯫ ꯍꯥꯏꯗꯤ ꯑꯌꯨꯛ ꯅꯨꯡꯊꯤꯟꯗꯨꯃ ꯀꯔꯤꯝꯇ ꯆꯥꯗꯅ ꯂꯩꯗꯣꯏꯅꯦꯕ꯫ ꯑꯗꯨꯗꯨꯒꯤ ꯄꯨꯖꯥꯗꯨꯅꯦ ꯃꯣꯏ ꯀꯔꯕ ꯆꯣꯠꯀꯤ ꯍꯧꯖꯤꯛꯀꯤ ꯀꯣꯜ ꯌꯥꯝ ꯌꯣꯜꯍꯧꯔꯤꯗꯣ꯫ ꯑꯩ ꯃꯥꯔꯀꯦꯠꯇꯁꯨ ꯉꯁꯤ ꯑꯗꯨꯒꯤ ꯉꯥꯏꯍꯥꯛ ꯉꯥꯏꯍꯧꯔꯕꯅꯦ꯫ ꯑꯩꯁꯨ ꯐꯔꯛ ꯇꯥꯗꯅ ꯅꯝꯃꯛꯇ꯭ꯔꯦ꯫ ꯑꯗꯣ ꯁꯤ ꯑꯩꯅ ꯏꯟꯖꯥꯡ ꯂꯩꯕ ꯃꯥꯔꯀꯦꯠꯇꯨꯗꯒꯤꯗꯤ ꯅꯝꯕꯗꯣ ꯈꯤꯇꯪ ꯐꯔꯛ ꯇꯥꯕꯒꯤ ꯅꯝꯃꯛꯇꯕꯗꯣ ꯑꯩꯅ ꯂꯝꯕꯤꯗ ꯂꯥꯛꯄ ꯄꯦꯞꯁꯤꯗꯒ ꯌꯣꯜꯂꯤꯁꯦ꯫ ꯂꯝꯕꯤꯗ ꯂꯥꯛꯄꯗ ꯑꯩꯈꯣꯏꯒꯤ ꯁꯤ INAꯒꯤ ꯃꯥꯔꯀꯦꯠꯁꯤꯗꯁꯨ ꯑꯗꯨꯝ ꯂꯝꯕꯤ ꯃꯄꯥꯟꯁꯦ ꯉꯁꯤ ꯃꯌꯥꯝ ꯌꯣꯜꯂꯦꯕꯀꯣ꯫ ꯑꯗꯨꯗ ꯑꯩꯅ ꯁꯤꯗꯒꯤ ꯑꯣꯏꯅ ꯀꯩꯅꯣ ꯇꯧꯔꯒꯦꯅ, ꯎꯠꯂꯒꯦꯅ ꯑꯁꯣꯝꯗꯒꯤ ꯈꯤꯇꯪ ꯑꯩ ꯅꯝꯕꯗ ꯐꯔꯛ ꯇꯥꯔꯕ, ꯑꯗꯨꯒꯤ ꯅꯝꯃꯛꯇ꯭ꯔꯦ꯫ INAꯒꯤ ꯃꯥꯔꯀꯦꯠꯀꯤ ꯑꯣꯏꯅꯗꯤ ꯑꯩ ꯃꯃꯥꯡꯗꯁꯨ ꯚꯤꯗꯤꯑꯣ ꯍꯥꯞꯈ꯭ꯔꯕꯅꯤ꯫ ꯑꯗꯣ ꯉꯁꯤꯒꯤꯁꯤꯅ ꯁꯨꯝ ꯀꯔꯕ ꯆꯣꯠꯀꯤ ꯈꯔ ꯁꯨꯝ ꯎꯠꯀꯦꯅ ꯇꯧꯔꯛꯄ꯫ ꯑꯁ꯭ꯋꯥꯏꯗꯁꯨ ꯂꯩꯔꯝꯒꯤꯅꯤ ꯀꯣꯜ ꯂꯤꯛ ꯈꯔ, ꯑꯗꯨꯋꯥꯏꯗ ꯎꯠꯂꯛꯀꯦ꯫ ꯍꯥꯏꯗꯤ ꯃꯣꯏꯅ ꯀꯩ ꯀꯩꯅꯣ ꯑꯗꯣ ꯍꯧꯖꯤꯛ ꯗꯤꯋꯥꯂꯤꯁꯨ ꯅꯛꯁꯜꯂꯛꯑꯕꯅꯤꯅ ꯁꯤ ꯃꯌꯥꯝꯁꯦ ꯗꯤꯋꯥꯂꯤꯒꯤꯁꯨ ꯃꯣꯏ ꯒꯤꯐ ꯄꯤꯅꯅꯕꯒꯤꯁꯨ ꯃꯌꯥꯝ ꯑꯃ ꯇꯧꯔꯛꯄꯅꯤ꯫ ꯁꯤꯗꯒ ꯂꯩ ꯃꯌꯥꯝꯁꯦ꯫ ꯑꯗꯨꯅ ꯁꯤꯗ ꯐꯝꯃꯤꯕ ꯃꯌꯥꯝꯁꯦ ꯁꯤꯅ ꯃꯦꯍꯟꯗꯤ ꯁꯪꯕꯩꯅꯦꯕ꯫ ꯍꯧꯖꯤꯛ ꯅꯨꯄꯤꯁꯤꯡ ꯐꯝꯃꯤꯗꯣ ꯑꯁꯣꯝ ꯅꯥꯀꯟꯗꯗꯤ ꯇꯨ ꯁꯤꯗꯒ ꯂꯩꯔꯤꯁꯦ ꯁꯪꯉꯤꯁꯦꯕ꯫ ꯁꯤ ꯃꯌꯥꯝꯁꯤꯅ ꯃꯣꯏ ꯀꯔꯕ ꯆꯣꯠꯀꯤ ꯅꯨꯄꯤꯁꯤꯡꯁꯦ ꯃꯣꯏ ꯃꯌꯥꯡꯒꯤꯗꯤ ꯃꯦꯍꯟꯗꯤ ꯁꯪꯕꯁꯦ ꯌꯥꯝ ꯀꯦꯔꯗꯤ ꯃꯦꯍꯟꯗꯤ ꯁꯪꯉꯤꯗꯅ, ꯂꯨꯍꯣꯡ ꯈꯣꯡꯗꯣꯡꯕ ꯑꯣꯏꯔꯁꯨ꯫ ꯑꯗꯨꯃꯥꯏꯅ ꯃꯣꯏꯁꯤ ꯑꯁ꯭ꯋꯥꯏ ꯃꯔꯛꯇꯗꯤ ꯍꯦꯛꯇ ꯀꯩꯅꯣꯁꯤꯅ ꯃꯦꯍꯟꯗꯤ ꯁꯪꯕ ꯀꯥꯡꯕꯨꯁꯤꯅ ꯂꯝꯕꯤ ꯆꯠꯐꯝ ꯂꯩꯍꯧꯗꯕꯅꯤ꯫ ꯃꯦꯔꯥꯒꯤ ꯄꯨꯔꯅꯤꯃꯥ ꯅꯨꯃꯤꯠꯅꯦꯅ ꯉꯁꯤꯗꯒꯤ ꯍꯧꯋꯦꯅ ꯁꯤꯂꯥꯁꯦ ꯃꯥ ꯂꯛꯁꯃꯤ ꯄꯨꯖꯥꯗꯨ, ꯑꯗꯨꯒ ꯃꯄꯥꯟꯗ ꯑꯩꯈꯣꯏꯒꯤ ꯄꯨꯖꯥ ꯇꯧꯅꯤꯌꯦ ꯊꯥꯒꯤꯒ꯫ ꯑꯗꯣ ꯍꯧꯖꯤꯛ ꯊꯥꯗꯤ ꯊꯣꯛꯂꯝꯃꯦ, ꯂꯩꯆꯤꯟ ꯃꯔꯛ ꯑꯃꯨꯛ ꯆꯪꯈ꯭ꯔꯦ꯫ ꯃꯥꯗꯤ ꯆꯥꯛꯀ ꯆꯥꯗ꯭ꯔꯤ꯫ ꯊꯣꯏꯊꯣꯏ ꯏꯕꯥꯅꯤꯗꯤ ꯉꯁꯥꯏꯅ ꯆꯥꯛ ꯆꯥꯊꯣꯛꯑꯦ꯫ ꯑꯗꯣ ꯃꯥ ꯄꯨꯖꯥ ꯇꯧꯅꯤ ꯍꯥꯏꯕꯗꯨꯗ ꯉꯥꯏꯍꯥꯛ ꯎꯠꯂꯛꯀꯦ꯫ ꯍꯥꯎ꯫ ꯁꯤꯗꯅ ꯃꯄꯥꯟꯒꯤ꯫ ꯅꯪꯒꯤꯁꯦ ꯇꯨꯜꯁꯤꯗ ꯀꯠꯂꯤꯔꯣ, ꯊꯥꯗ ꯀꯠꯂꯤꯔꯣ? ꯊꯥꯗ ꯀꯠꯂꯤꯅꯦ, ꯑꯗꯨꯏꯁꯨ꯫ ꯑꯣ, ꯃꯐꯝꯁꯦ꯫ ꯁꯤ ꯉꯁꯥꯏꯗꯤ ꯃꯦꯔꯥꯒꯤ ꯄꯨꯔꯅꯤꯃꯥꯁꯦ ꯌꯨꯝꯗꯁꯨ ꯃꯤ ꯀꯠꯅꯕ꯭ꯔꯥ? ꯃꯦꯔꯥꯒꯤ ꯄꯨꯔꯅꯤꯃꯥꯁꯦ ꯂꯛꯁꯃꯤ ꯄꯨꯖꯥ ꯇꯧꯒꯗꯕꯅꯤ꯫ ꯑꯣꯀꯦ꯫ ꯑꯗꯣ ꯑꯩꯗꯤ ꯌꯨꯝꯗ ꯑꯃꯨꯛꯇ ꯃꯤ ꯀꯠꯅꯕ ꯊꯦꯡꯅꯔꯛꯇꯦ꯫ ꯍꯧꯖꯤꯛ ꯃꯅꯨꯡꯒꯤ ꯈꯣꯏꯔꯝꯕ ꯂꯣꯏꯈꯔꯦ ꯂꯛꯁꯃꯤꯒꯤ꯫ ꯃꯄꯥꯟꯗ ꯑꯃꯨꯛ ꯄꯨꯔꯅꯤꯃꯥ ꯊꯥꯁꯤꯒꯤ ꯍꯥꯏꯇꯥꯔꯦꯅꯦ, ꯑꯃꯨꯛ ꯈꯣꯏꯔꯝꯕ ꯊꯣꯛꯂꯛꯏꯅꯦ꯫ ꯑꯩꯗꯤ ꯃꯥ ꯇꯨꯜꯁꯤ ꯃꯄꯥ ꯊꯝꯕꯁꯤꯗ ꯇꯨꯜꯁꯤꯒꯤꯁꯨ ꯈꯣꯏꯔꯝꯗꯣꯏꯔꯥ? ꯅꯠꯇꯦ, ꯃꯐꯝꯁꯦ ꯂꯩꯇꯕꯅꯤꯅ ꯊꯥ ꯊꯣꯛꯂꯛꯄ ꯃꯄꯥꯗꯨꯒꯤꯅꯦꯅ꯫ ꯊꯥꯁꯦ ꯁꯤꯗ ꯐꯖꯅꯗꯤ ꯊꯣꯛꯑꯦꯕꯀꯣ, ꯑꯗꯨ ꯂꯩꯆꯤꯟ ꯃꯔꯛꯇ ꯈꯔ ꯈꯔ ꯂꯩꯔꯒꯁꯨ ꯑꯩꯈꯣꯏ ꯑꯁꯦꯡꯕꯗꯗꯤ ꯊꯥꯁꯦ ꯐꯖꯅ ꯎꯏꯌꯦꯕ꯫ ꯑꯗꯣ ꯑꯩꯒꯤ ꯃꯣꯕꯥꯏꯜꯁꯤꯗꯗꯤ ꯊꯥꯁꯦ ꯃꯌꯦꯛ ꯁꯦꯡꯅ ꯎꯗꯕꯗꯧꯅ ꯇꯧꯋꯦ꯫ ꯃꯣꯏ ꯀꯦꯃꯦꯔꯥ ꯑꯐꯕꯗꯒ ꯆꯤꯡꯁꯤꯜꯂ ꯀꯥꯞꯄꯗꯤ ꯐꯖꯅ ꯎꯏꯌꯦꯕ, ꯍꯥꯏꯗꯤ ꯃꯤꯠꯇꯗꯤ ꯐꯖꯅ ꯎꯏꯌꯦꯕ ꯊꯥꯁꯦ꯫ ꯁꯣꯝꯗ ꯃꯃꯥꯅ ꯂꯥꯏ ꯈꯣꯏꯔꯝꯕꯁꯤꯗ ꯑꯃꯁꯤꯅ ꯑꯗꯨꯝ ꯃꯥ ꯀꯥꯔꯟ ꯃꯆꯥ ꯑꯃꯗꯤ ꯇꯥꯗ ꯌꯥꯗꯦ꯫ ꯁ꯭ꯋꯥꯏ ꯊꯣꯛꯂꯛꯑꯣ, ꯁ꯭ꯋꯥꯏ ꯊꯣꯛꯂꯛꯑꯣ꯫ ꯃꯃꯥꯏ ꯚꯤꯗꯤꯑꯣ ꯅꯝꯗꯣꯏꯅꯦ, ꯁ꯭ꯋꯥꯏ ꯊꯣꯛꯂꯛꯑꯣ꯫ ꯃꯥꯅ ꯃꯦꯔꯥ ꯊꯥꯗ ꯀꯠꯂꯤꯁꯦ ꯀꯔꯤ ꯀꯔꯤꯅꯣꯕꯨ, ꯍꯩ ꯃꯈꯜ ꯑꯍꯨꯝ ꯍꯥꯏꯇꯥꯔꯦ꯫ ꯍꯩ ꯍꯥꯏꯁꯦ ꯂꯐꯣꯏ ꯂꯩꯔꯦ, ꯁꯦꯝ ꯂꯩꯔꯦ, ꯀꯣꯝꯂꯥ ꯂꯩꯔꯦ, ꯆꯦꯡ ꯂꯩꯔꯦ, ꯁꯪꯒꯣꯝ, ꯆꯤꯅꯤ ꯁꯤ ꯀꯠꯂꯦ, ꯃꯩ, ꯙꯨꯞ, ꯂꯩꯒ꯫ ꯑꯗꯨꯒ ꯊꯥꯁꯦ ꯑꯁꯣꯝꯗ ꯑꯃꯨꯛ ꯊꯣꯛ ꯑꯃꯨꯛ ꯆꯪ ꯇꯧ ꯂꯩꯔꯦ꯫